ꯀꯣ꯫ ꯑꯗꯨ ꯌꯥꯝꯅ ꯃꯔꯤꯛ ꯆꯨꯝꯅ ꯉꯥꯡꯕꯤꯈꯤꯀꯣ, ꯇꯦꯜꯂꯕ ꯃꯤꯅꯤꯠ 5-10ꯗꯀꯣ꯫ ꯑꯗꯨ ꯃꯌꯥꯝꯅꯗꯤ ꯌꯥꯝ ꯄꯦꯟꯅꯈꯤ, ꯑꯗꯨ ꯄꯦꯟꯗꯦ ꯍꯥꯏꯕ ꯃꯤ ꯈꯔ ꯌꯥꯎꯏ꯫ ꯑꯗꯨ ꯃꯨꯁꯇꯐꯥꯒꯤ ꯃꯣꯠꯇ ꯃꯗꯨ ꯄꯦꯟꯕꯤꯈꯤꯕ꯭ꯔꯥ ꯄꯦꯟꯕꯤꯗꯕ꯭ꯔꯣ? ꯇꯁꯦꯡꯅ ꯑꯪꯀꯜꯅ ꯉꯥꯡꯉꯤꯗꯣ ꯑꯃꯔꯣꯝꯗꯗꯤ ꯑꯩꯅꯗꯤ ꯁꯨꯝ ꯑꯩꯅ ꯈꯟꯕꯗ ꯃꯗꯨ ꯑꯩꯒꯤ ꯃꯣꯠꯇꯗꯤ ꯄꯦꯜꯂꯦꯅ ꯂꯧꯋꯦ꯫ ꯀꯔꯤꯒꯤꯅꯣ? Then ꯉꯥꯡꯉꯤꯗꯨꯗ ꯃꯌꯦꯛꯇꯅꯦꯕ ꯉꯥꯡꯉꯛꯏꯗꯣ꯫ ꯃꯥꯅꯤ, ꯃꯥꯅꯤ꯫ ꯃꯔꯝ ꯆꯥꯕ ꯉꯥꯛꯇꯅꯦꯕ, ꯂꯧꯁꯤꯜꯍꯧꯕ ꯌꯥꯕ ꯉꯥꯛꯇꯅꯦꯕ꯫ ꯃꯥꯅꯤ, ꯃꯥꯅꯤ꯫ ꯑꯗꯨꯒꯤ ꯑꯗꯣꯝꯗꯒꯤ ꯅꯣꯂꯦꯖ ꯂꯥꯛꯄ ꯌꯥꯕ, ꯑꯩꯅ ꯄꯔꯥꯗꯒꯤ ꯐꯥꯖꯤꯜꯍꯧꯕ ꯌꯥꯕ, ꯑꯅꯧ ꯑꯅꯧꯕ ꯐꯖ ꯐꯖꯕ ꯄꯔꯥ ꯉꯥꯛꯇꯅꯦꯕ꯫ ꯃꯥꯅꯤ, ꯃꯥꯅꯤ꯫ ꯇꯝꯖꯍꯧꯕ ꯌꯥꯔꯕ꯫ ꯃꯥꯅꯤ, ꯃꯥꯅꯤ꯫ ꯂꯧꯁꯤꯜꯍꯧꯕ ꯌꯥꯔꯝꯒꯅꯦꯕ꯫ ꯑꯗꯨꯗ ꯀꯔꯤ ꯇꯧꯕꯒꯤꯅꯣꯕ ꯃꯈꯣꯏꯅ ꯄꯦꯟꯗꯦ, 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 ꯄꯦꯟꯗꯦ? ꯕꯤꯔꯌꯥꯅꯤ ꯄꯤꯖꯔꯒ ꯄꯦꯟꯈꯤꯗ꯭ꯔꯣ? ꯃꯣꯏ ꯕꯤꯔꯌꯥꯅꯤ ꯄꯤꯖꯔ ꯄꯦꯟꯒꯗ꯭ꯔꯕ? ꯅꯝꯃꯒ ꯄꯦꯟꯈꯤꯗ꯭ꯔꯣ? ꯃꯥꯅꯦ꯫ ꯆꯤꯀꯟ ꯄꯤꯖꯔꯒ ꯄꯦꯟꯈꯤꯗ꯭ꯔꯣ? ꯃꯥꯅꯦ꯫ ꯃꯌꯨꯝ ꯄꯥꯜꯍꯜꯂꯒ ꯄꯦꯟꯈꯤꯗ꯭ꯔꯣ? ꯃꯥꯅꯦ꯫ ꯂꯧ ꯏꯪꯈꯣꯜ ꯂꯩꯕꯤꯔꯒ ꯄꯦꯟꯈꯤꯗ꯭ꯔꯣ? ꯃꯥꯅꯦ꯫ ꯒꯥꯔꯤ ꯂꯩꯔꯒ ꯄꯦꯟꯈꯤꯗ꯭ꯔꯣ? ꯃꯥꯅꯦ꯫ ꯀꯔꯤꯗꯣ ꯄꯦꯟꯈꯤꯗꯒꯦ ꯁꯤꯅꯤ꯫ ꯃꯥꯅꯦ꯫ ꯃꯣꯏꯕꯨ ꯄꯤꯖ ꯄꯤꯊꯛ ꯇꯧꯔꯒ ꯄꯦꯟꯒꯗ꯭ꯔꯕ? ꯑꯗꯨꯒꯤ ꯋꯥꯅꯤ꯫ ꯄꯦꯟꯗꯦ ꯃꯨꯁꯇꯐꯥꯅ꯫ ꯍꯥꯏꯕꯅꯤ꯫ ꯑꯩꯈꯣꯏ ꯃꯌꯨꯝꯗ ꯆꯠꯄ ꯇꯥꯔꯦ꯫ ꯃꯥꯅꯤ, ꯃꯥꯅꯤ꯫ ꯃꯌꯨꯝ ꯃꯌꯨꯝꯗ ꯆꯠꯄ ꯇꯥꯔꯦ꯫ ꯃꯌꯨꯝ ꯃꯌꯨꯝꯗ ꯃꯈꯣꯏꯅ ꯉꯥꯡꯍꯟꯅꯤꯡꯕ, ꯃꯈꯣꯏꯅ ꯄꯦꯟꯅꯤꯡꯉꯤꯗꯨꯒꯤ ꯃꯇꯨꯡ ꯏꯟꯅ ꯑꯩꯈꯣꯏ ꯄꯦꯜꯍꯜꯂꯁꯦ꯫ ꯄꯦꯜꯍꯜꯂꯁꯦꯕ꯫ ꯑꯩꯈꯣꯏ ꯄꯦꯜꯍꯜꯂꯁꯦꯕ꯫ ꯃꯥꯅꯤ, ꯃꯥꯅꯤ꯫ ꯑꯩꯈꯣꯏꯒꯤ ꯄꯩꯁꯥ ꯂꯧ꯫